ꯉꯁꯤꯗꯤ ꯉꯥꯁꯦꯞ ꯊꯣꯡꯒꯦ ꯑꯗꯨꯒ ꯁꯤꯂꯣꯁꯧꯒ꯭ꯔꯤꯒ ꯇꯧꯔ ꯊꯥꯛꯑꯒ ꯉꯥꯁꯦꯞꯁꯤꯃ ꯊꯣꯡꯖꯔꯛꯀꯦ ꯑꯗꯨꯅ ꯉꯥꯁꯦꯞ ꯊꯣꯡꯅꯕ ꯃꯆꯜꯁꯦ ꯂꯩꯖꯔꯦ ꯉꯥꯁꯦꯞ ꯊꯣꯡꯅꯕ ꯃꯆꯜ ꯍꯤꯡ ꯃꯦꯊꯤ ꯑꯇꯤꯡꯕ ꯁꯤꯂꯣꯁꯧꯒ꯭ꯔꯤ ꯍꯣꯔꯦꯟ ꯊꯣꯡꯕ ꯂꯣꯏꯔꯒ ꯃꯌꯥꯝ ꯆꯥꯃꯤꯟꯅꯔꯁꯤ ꯑꯩ ꯉꯥꯁꯦꯞ ꯁꯦꯝꯕ ꯂꯣꯏꯖꯔꯦ ꯇꯥꯎꯖꯔꯒꯦ ꯐꯖꯅ ꯈꯔ ꯀꯥꯕꯛ ꯀꯥꯕꯛ ꯇꯥꯎꯔꯒ ꯊꯣꯡꯗ꯭ꯔꯒꯗꯤ ꯌꯥꯔꯣꯏꯕ ꯑꯩ ꯆꯥꯎꯔ ꯊꯣꯡꯖꯔꯒꯦ ꯉꯥꯁꯦꯞ ꯇꯥꯎꯕ ꯂꯣꯏꯖꯔꯦ ꯊꯥꯎ ꯍꯩꯖꯔꯒꯦ ꯊꯣꯡꯖꯔꯒꯦ ꯊꯥꯎ ꯌꯥꯝꯗ꯭ꯔꯁꯨ ꯌꯥꯝꯅꯤꯗ ꯍꯩꯖꯔꯦ ꯁꯤꯗ ꯍꯥꯞꯆꯔꯦ ꯉꯥꯔꯤ ꯈꯤꯇꯪ ꯌꯩꯒꯦ तेजपत्ता मरोई नापाक्पी मेथी अतिंग थागे peta 이 ꯉꯥꯁꯦꯞꯁꯤꯁꯨ ꯉꯧꯁꯜꯂꯗꯕꯅꯦ मोरक्कं मटू हापगे मोरक्की यामद्रे मोरक्की हापे मयाम साबसु कतो हारोय खंगदिदा मयाम तुम नुवाइनबा इदुना हिमिति कुमैनेना पंगतौ तौबनी यामना हैदना हौबसु नचदे ꯑꯩꯒꯤ ꯃꯆꯨꯁꯦ ꯍꯥꯞꯄꯗꯤ ꯖꯔ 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 ꯀꯪꯁꯤꯜꯂꯛꯄꯗꯣ ꯑꯗꯨ ꯇꯧꯋꯦꯕ ꯃꯍꯤ ꯍꯥꯞꯆꯔꯒꯦ ꯍꯔꯤꯕꯣꯞꯇ ꯍꯥꯞꯆꯔꯒꯦ ꯍꯔꯤꯕꯣꯞꯁꯦ ꯉꯁꯥꯏꯁꯨ ꯑꯩꯅ ꯍꯥꯞꯈ꯭ꯔꯕꯅꯤ ꯃꯍꯤ ꯍꯥꯞꯆꯔꯒꯦ मही से चिरीद्रदी चिरी तौद्रदी मही लांबसु हावरोय थुमसे हापचरगे ꯑꯩꯅ ꯄꯥꯏꯕ ꯊꯨꯝꯁꯦ ꯌꯥꯛꯇꯧ ꯃꯥꯜꯂꯦꯅ ꯍꯥꯏꯕꯗꯣ
ꯌꯥꯛꯄꯁꯨ ꯌꯥꯎꯈ꯭ꯔꯦ ꯑꯗꯣ ꯉꯁꯤꯗꯤ ꯌꯥꯛꯇꯧ ꯃꯥꯟꯗ꯭ꯔꯦ ꯑꯩ ꯍꯧꯖꯤꯛ ꯂꯣꯏꯁꯤꯟꯖꯔꯒꯦ ꯑꯗꯣ ꯀꯩꯅꯣꯁꯦ ꯁꯧꯒ꯭ꯔꯤꯁꯦ ꯁꯤꯂꯣ ꯁꯧꯒ꯭ꯔꯤꯁꯦ ꯄꯠꯊꯈ꯭ꯔꯅꯤ ꯁꯠ ꯂꯥꯎꯅ ꯑꯗꯨꯒ ꯁꯤꯂꯣ ꯁꯧꯒ꯭ꯔꯤꯁꯤꯒ ꯑꯩꯈꯣꯏꯒꯤ ꯐꯗꯤꯒꯣꯝꯁꯤꯒꯅꯦ ꯑꯗꯨꯝ ꯄꯨꯂꯞ ꯊꯥꯛꯃꯤꯟꯅꯔꯗꯧꯕꯅꯤ ꯂꯣꯏꯁꯤꯟꯖꯔꯒꯦ ꯁꯤꯡꯒ ꯐꯗꯤꯒꯣꯝꯒ ꯁꯤ ꯄꯨꯂꯞ ꯊꯥꯛꯃꯤꯟꯅꯔꯒ ꯁꯤꯂꯣ ꯁꯧꯒ꯭ꯔꯤ ꯍꯥꯞꯄꯤꯁꯦ ꯑꯩꯈꯣꯏꯒꯤ ꯃꯍꯤꯁꯦ ꯁꯤꯜꯂꯞ ꯇꯧꯔꯒꯅꯦ ꯌꯥꯝ ꯍꯥꯎꯋꯦꯕ ꯃꯌꯥꯝ ꯌꯦꯡꯕꯤꯌꯣ ꯊꯣꯡꯕꯤꯌꯣ ꯃꯍꯥꯎ ꯌꯦꯡꯕꯤꯌꯣ ꯁꯤꯂꯣ ꯁꯧꯒ꯭ꯔꯤꯒ ꯉꯥꯁꯦꯞꯀ ꯊꯣꯡꯕꯒꯤ ꯃꯍꯥꯎꯁꯤꯁꯨ ꯁꯧꯒ꯭ꯔꯤꯁꯦ ꯄꯠꯈ꯭ꯔꯦ ꯉꯥꯛꯇꯪ ꯁꯧꯍꯜꯂꯒ ꯑꯩ ꯂꯣꯏꯁꯤꯟꯖꯔꯒꯦ ꯑꯗꯨꯒ ꯃꯔꯨ ꯈꯤꯇꯪ ꯆꯥꯏꯖꯒꯦ ꯉꯥ ꯃꯆꯜ ꯉꯥ ꯌꯥꯎꯁꯨ ꯋꯥꯔꯧꯕꯤꯒꯅꯨꯀꯣ ꯑꯗꯨꯝ ꯅꯨꯡꯉꯥꯏꯅꯕ ꯍꯥꯏꯗꯅ ꯑꯗꯨꯝ ꯇꯧꯕꯅꯦ ꯇꯧꯗ ꯑꯩ ꯂꯣꯏꯁꯤꯟꯕ ꯌꯥꯔꯦ ꯑꯩ ꯂꯣꯏꯁꯤꯟꯖꯔꯒꯦ ꯂꯣꯏꯖꯔꯦ ꯁꯦ ꯊꯣꯡꯕ ꯃꯌꯥꯝ ꯆꯥꯅꯕ ꯇꯌꯥꯔꯤ ꯇꯧꯔꯒꯦ ꯃꯣꯔꯣꯛ ꯃꯦꯠꯄ ꯑꯃ ꯃꯌꯥꯝ ꯑꯃꯦꯔꯤꯀꯥꯒꯤ ꯃꯊꯦꯜꯕꯨ ꯅꯨꯡꯁꯤꯕꯤꯌꯨ ꯂꯣꯏꯁꯤꯟꯖꯔꯒꯦ ꯁꯤꯒꯤꯗꯤ ꯆꯥꯛ ꯆꯥꯅꯕ ꯇꯧꯖꯔꯒꯦ